ꯅꯣꯏ ꯁꯟꯁꯥ ꯍꯥꯠꯅꯦꯗꯥꯏ? ꯑꯗꯣ ꯁꯟꯁꯥ ꯍꯥꯠꯅꯦꯗꯣ ꯑꯩꯗꯤ ꯐꯣꯡꯅ ꯆꯥ ꯌꯥꯗꯕꯅꯤꯅ ꯁꯟꯁꯥꯗꯣ ꯀꯦꯖꯤ 1 ꯂꯣꯟꯅ ꯊꯝꯃꯨꯀꯣ꯫ ꯀꯌꯥꯅꯣ?" "ꯇꯥ ꯇꯣꯝꯕ, 180ꯅꯤ" ꯍꯥꯏꯖꯅꯤ, "180ꯅꯤ" ꯁꯤꯅꯦ꯫ "ꯐꯔꯦꯁꯦ, 180ꯗꯣ ꯂꯧꯍꯧꯔꯣꯅ" ꯄꯤꯕꯖꯥꯠꯅꯤꯗ꯫ 180ꯁꯤ ꯄꯤ ꯀꯥꯟꯁꯤꯗ, "ꯇꯥ ꯇꯣꯝꯕ ꯀꯔꯝ ꯀꯥꯟ ꯂꯥꯛꯇꯣꯏꯅꯣ?" ꯁꯤꯅꯤ ꯃꯥꯅ ꯍꯪꯉꯛꯏꯁꯤꯕꯣ꯫ "ꯑꯦ, ꯐꯔꯦ, ꯀꯩꯝ ꯈꯜꯂꯨꯅꯨ, ꯑꯩ ꯀꯣꯟꯅ ꯇꯞꯅ ꯂꯥꯛꯀꯦ꯫ ꯑꯩ ꯍꯣꯔꯦꯟ ꯂꯥꯏ ꯁꯦꯕꯥ ꯅꯨꯡꯕꯥ ꯆꯠꯇꯣꯏꯅꯤ꯫ ꯆꯠꯂꯒ ꯑꯩ ꯂꯥꯛꯑꯀꯥꯟꯗ ꯊꯦꯡꯅ ꯂꯧꯒꯦ꯫ ꯑꯗꯣ ꯑꯉꯥꯡ, ꯑꯩ ꯑꯃ ꯍꯥꯏꯒꯦ, ꯑꯩꯗꯤ ꯕꯥꯃꯣꯟꯅꯤ, ꯕꯥꯃꯣꯟꯅꯤꯅ ꯁꯟꯁꯥ ꯆꯥꯕ ꯌꯥꯗꯦ, ꯃꯤ ꯃꯃꯥꯡꯗ ꯈꯪꯍꯟꯕꯁꯨ ꯌꯥꯗꯦ꯫ ꯑꯗꯨꯅ ꯁꯟꯁꯥ ꯀꯦꯖꯤ 1ꯗꯣ ꯅꯪ ꯂꯣꯟꯅ ꯊꯝꯃꯝꯃꯣ, ꯀꯅꯥꯝ ꯍꯥꯏꯗꯣꯛꯀꯅꯨ, ꯑꯩꯉꯣꯟꯗ ꯇꯨꯃꯤꯟꯅ ꯍꯥꯏꯔꯛꯎ" ꯁꯤꯅꯦꯕ꯫ ꯍꯥꯏꯔꯝꯕꯗꯨꯅꯤ ꯌꯥꯝ ꯐꯖꯅ ꯆꯦꯛꯁꯤꯟꯅ ꯆꯦꯛꯁꯤꯟꯅ ꯁꯤꯟꯅꯔꯝꯕꯗꯨꯅꯦꯕ꯫ ꯁꯤꯟꯅꯔꯝꯃꯒ ꯃꯥꯁꯦ ꯂꯥꯛꯑꯒ ꯄꯩꯁꯥ ꯄꯤꯊꯣꯛꯑꯝꯃꯦ꯫ ꯁꯟꯁꯥ ꯀꯦꯖꯤ 1ꯒꯤ, ꯁꯟꯁꯥꯗꯤ ꯍꯥꯠꯇ꯭ꯔꯤꯀꯣ ꯃꯥ ꯃꯇꯝꯗꯨꯗ꯫ ꯀꯨꯝꯃꯛꯑꯦ, ꯃꯥ ꯂꯥꯛꯑꯦ꯫ ꯑꯗꯒꯤ ꯃꯥꯁꯦ ꯑꯃꯨꯛ ꯃꯤ ꯕꯥꯃꯣꯟꯅꯤꯅ ꯆꯥꯛ ꯊꯣꯡꯕ ꯑꯃꯨꯛ ꯆꯠꯂꯦ꯫ ꯆꯥꯛ ꯊꯣꯡꯕ ꯆꯠꯂꯨꯔꯒ ꯍꯜꯂꯛꯑꯒ ꯃꯥꯁꯦ ꯉꯥꯏꯍꯥꯛꯇꯪ ꯃꯥꯗꯤ ꯃꯌꯨꯝꯁꯤꯗ ꯉꯥꯏꯍꯥꯛ ꯄꯣꯊꯥꯖꯒꯦ, ꯋꯥꯔꯨꯕꯅꯤꯅꯅ ꯂꯩꯖꯕꯗꯨꯅꯤꯗ꯫ ꯂꯩꯖꯕ ꯀꯥꯟꯗꯨꯗꯩꯗ ꯉꯥꯏꯍꯥꯛ ꯂꯩꯔꯒꯗꯤ ꯑꯩ ꯉꯁꯥꯏ ꯑꯉꯝꯗ ꯑꯩꯅ ꯁꯟꯁꯥ ꯀꯦꯖꯤ 1 ꯍꯥꯏꯔꯝꯕꯅꯤ, ꯑꯩ ꯀꯥꯎꯔꯦ, ꯑꯗꯨꯝꯗꯤ ꯂꯧꯔꯨꯒꯦ ꯁꯤꯅꯦꯕ꯫ ꯃꯥꯅ ꯂꯧꯔꯨꯒꯦꯅ ꯈꯜꯂꯤꯉꯩ ꯇꯥꯏꯃꯤꯡꯁꯤꯗꯩꯗ ꯃꯥꯒꯤ ꯑꯉꯝꯗꯨꯅ ꯀꯌꯥꯝ ꯅꯨꯡꯁꯤꯒꯦ ꯀꯥꯟꯗ ꯀꯃꯥꯏꯅ ꯇꯧꯒꯦꯗ, ꯇꯥ ꯇꯣꯝꯕꯗꯣ, ꯕꯥꯃꯣꯟ ꯇꯥ ꯇꯣꯝꯕꯗꯣ ꯁꯨꯡꯂꯥꯛ ꯂꯥꯛꯇ꯭ꯔꯦ, ꯁꯨꯡꯂꯥꯛ ꯂꯥꯛꯇ꯭ꯔꯦ ꯁꯤꯅꯦꯕ ꯑꯉꯝꯅ ꯈꯜꯂꯤꯁꯤꯅ꯫ ꯑꯗꯩꯗ ꯃꯥꯅ ꯍꯥꯏꯔꯛꯑꯦ, ꯀꯃꯥꯏꯅ ꯍꯥꯏꯔꯛꯀꯦꯗ, "ꯑꯣꯖꯥ, ꯑꯣꯖꯥꯒꯤ ꯃꯥꯏꯕꯉꯣꯟꯗꯣ ꯑꯃꯨꯔꯛ ꯐꯣꯟ ꯇꯧꯕꯤꯌꯣꯅꯦ" ꯁꯤꯅꯦ꯫ ꯑꯩꯈꯣꯏ ꯇ꯭ꯔꯥꯏꯕꯦꯜꯒꯤꯗꯤ, ꯑꯩꯈꯣꯏꯒꯤ ꯄꯥꯁꯇꯔꯒꯤꯗ, ꯅꯤꯡꯊꯧꯒꯤꯗ ꯂꯩꯕꯗꯣ, ꯃꯥꯏꯞꯇꯣ ꯑꯣꯟ ꯇꯧꯕꯤꯌꯨ ꯁꯤꯅꯦꯕ꯫ "ꯀꯔꯤ ꯇꯧꯗꯣꯏꯅꯣ ꯑꯉꯝ?" ꯁꯤꯅꯦꯕ꯫ "ꯑꯣꯟ ꯇꯧꯕꯤꯌꯨꯅꯦ, ꯁꯨꯛꯍꯩ ꯍꯩꯕ ꯌꯥꯗꯕꯅꯤ ꯑꯣꯖꯥ" ꯁꯤꯅꯦꯕ ꯃꯥꯅ ꯍꯥꯏꯁꯦ꯫ "ꯁꯨꯛꯍꯩ ꯍꯩꯕ ꯌꯥꯗꯕꯅꯤ ꯑꯣꯖꯥ, ꯑꯣꯟ ꯉꯣꯟꯅ ꯇꯧꯕꯤꯌꯣ" ꯁꯤꯅꯦꯕ꯫ ꯑꯃꯗꯨꯅ ꯑꯣꯟꯁꯦ ꯇꯦꯛ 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 ꯇꯧꯔ, "ꯍꯜꯂꯣ, ꯍꯜꯂꯣ", ꯃꯥꯏꯀ꯭ꯔꯣꯐꯣꯟꯁꯤꯗꯀꯣ꯫ "ꯍꯜꯂꯣ, ꯍꯜꯂꯣ, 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 ꯑꯩꯈꯣꯏꯒꯤ ꯃꯈꯥꯉꯣꯟꯗ ꯂꯩꯕ ꯑꯣꯖꯥ ꯍꯦꯁꯤꯔꯥ, ꯑꯩꯈꯣꯏ ꯕꯥꯃꯣꯟꯒꯤ ꯇꯥ ꯇꯣꯝꯕ, ꯕꯥꯃꯣꯟ ꯇꯥ ꯇꯣꯝꯕ, ꯑꯩ ꯂꯥꯎꯖꯔꯤꯕ ꯑꯩ ꯏꯁꯥꯃꯛ ꯑꯉꯝꯅꯦ, ꯑꯉꯝ꯫ ꯉꯁꯥꯏ ꯑꯌꯨꯛ ꯉꯟꯇꯥ ꯇꯥ ꯇꯣꯝꯕꯉꯣꯟꯗ ꯂꯥꯛꯂꯒ, ꯑꯉꯝ ꯑꯩ ꯅꯥꯛꯇ ꯂꯥꯛꯂꯒ, ꯁꯟꯁꯥ ꯀꯦꯖꯤ 1 ꯇꯨꯃꯤꯟꯅ ꯂꯣꯟꯅ ꯊꯝꯃꯨ ꯍꯥꯏꯕꯗꯣ ꯑꯩꯅ ꯂꯣꯟꯅ ꯇꯨꯃꯤꯟꯅ ꯊꯝꯃꯦ꯫ ꯀꯅꯥꯉꯣꯟꯁꯨ ꯈꯪꯍꯟꯗ꯫ ꯇꯨꯃꯤꯟꯅ ꯊꯝꯕꯗꯣ ꯀꯅꯥꯁꯨ ꯈꯪꯍꯟꯗꯦ꯫ ꯇꯥ ꯇꯣꯝꯕ, ꯅꯪꯅ ꯇꯥꯔꯗꯤ ꯇꯨꯃꯤꯟꯅ ꯂꯥꯛꯂꯒ ꯑꯉꯝ ꯑꯩꯉꯣꯟꯗꯒꯤ ꯂꯧꯕ ꯂꯥꯛꯑꯣ, ꯇꯥ ꯇꯣꯝꯕ ꯍꯥꯏꯅ ꯍꯥꯏ꯫ ꯍꯥꯏꯔꯛꯄꯅꯤꯗ꯫ ꯑꯗꯨꯒꯤ ꯋꯥꯅꯤ꯫